ꯅꯣꯡꯃ ꯍꯧꯈꯤ, ꯅꯤꯅꯤ ꯍꯧꯈꯤ꯫ ꯑꯄꯣꯅꯤꯒ ꯇꯦꯅꯤꯁꯟꯒꯁꯨ ꯐꯥꯒꯤ ꯐꯥꯒꯤꯗꯒꯤ ꯅꯨꯡꯁꯤꯅꯈ꯭ꯔꯦ꯫ ꯐꯣꯟꯗꯅꯤ ꯇꯦꯅꯤꯁꯟꯒ ꯑꯄꯣꯅꯤꯒ ꯋꯥꯔꯤ ꯁꯥꯟꯅꯔꯤ꯫ ꯍꯜꯂꯣ꯫ ꯇꯥꯏꯌꯦ ꯗꯥꯆꯧ꯫ ꯏꯃꯥ ꯏꯕꯦꯝꯃ, ꯗꯥꯆꯧꯒ ꯀꯧꯕꯁꯤꯗꯤꯕ ꯀꯩꯅꯣꯝ ꯇꯧꯏꯅꯦ꯫ ꯀꯩꯗꯧꯕꯅꯣ? ꯖꯤꯡ ꯖꯤꯡ ꯂꯥꯎꯋꯦ꯫ ꯗꯥꯆꯧ꯫ ꯖꯤꯡ ꯖꯤꯡ ꯂꯥꯎꯋꯦꯃꯦ꯫ ꯗꯥꯆꯧ, ꯗꯥꯆꯧ, ꯗꯥꯆꯧ꯫ ꯖꯤꯡ ꯖꯤꯡ ꯂꯥꯎꯋꯦꯃꯦ ꯅꯨꯡꯁꯤꯕꯤ ꯅꯪꯕꯣ꯫ ꯌꯥꯔꯦꯀꯣ ꯅꯪ꯫ ꯑꯩ ꯑꯁꯦꯡꯕ ꯅꯨꯡꯁꯤꯕ ꯃꯥꯟꯗꯦꯀꯣ꯫ ꯈꯗ꯭ꯔꯛ ꯇꯧꯕ ꯑꯣꯏꯕ꯭ꯔꯥ? ꯄ꯭ꯔꯣꯃꯤꯁ ꯃꯥꯏ ꯒꯣꯗ, ꯇꯧꯖꯗꯦ, ꯇꯧꯖꯗꯦ꯫ ꯅꯪꯒꯤ ꯈꯣꯟꯖꯦꯜ ꯇꯥꯈꯤꯕ ꯃꯤꯀꯨꯞꯇꯒꯤ ꯑꯩ ꯉꯥꯎꯈ꯭ꯔꯤꯅꯦ꯫ ꯁꯦꯝꯖꯤꯟꯕꯗꯤ ꯌꯥꯝ ꯍꯩꯔꯦꯀꯣ꯫ ꯌꯥꯝ ꯊꯥꯖꯗ꯭ꯔꯗꯤ ꯊꯥꯖꯅꯕ ꯀꯩꯗꯧꯒꯦ? ꯊꯥꯖꯩꯗ, ꯑꯩꯅ ꯐꯥꯒꯤ ꯇꯧꯕꯅꯦ ꯗꯥꯆꯧ꯫ ꯑꯩꯅ ꯅꯪ ꯅꯠꯇꯕ ꯅꯨꯄꯤ ꯑꯇꯣꯞꯄꯗ ꯀꯔꯟ ꯇꯧꯔꯕ? ꯂꯝꯁꯤꯕꯨ ꯀꯣꯜꯂꯤꯕ ꯂꯥꯏꯅ ꯍꯥꯠꯆꯅꯨ꯫ ꯑꯃꯥꯏ ꯍꯥꯏꯅꯨꯀꯣ ꯗꯥꯆꯧ, ꯅꯪ ꯂꯩꯇ꯭ꯔꯗꯤ ꯑꯩꯗꯤ ꯀꯅꯥꯒ ꯂꯩꯒꯗ꯭ꯔꯥ? ꯍꯣꯏꯅꯦ, ꯁꯤꯕ ꯌꯥꯗ꯭ꯔꯤꯀꯣ꯫ ꯃꯤ ꯑꯅꯧꯕ ꯑꯅꯧꯕꯤꯒꯤ ꯔꯣꯃꯥꯟꯁꯀ ꯋꯥꯠꯂꯤ꯫ ꯑꯁ, ꯇꯥꯅꯤꯡꯗꯦꯀꯣ꯫ ꯀꯩꯒꯤ ꯇꯥꯅꯤꯡꯗ꯭ꯔꯤꯕ? ꯇꯥꯎ, ꯇꯥꯎ꯫ ꯀꯩꯅꯣ ꯇꯥꯎꯕꯣ? ꯑꯣ, ꯅꯨꯡꯁꯤ ꯋꯥꯍꯩ ꯇꯥꯎꯋꯣ꯫ ꯑꯇꯩ ꯑꯍꯨꯝꯗꯣ ꯊꯣꯡꯖꯤꯟ ꯃꯄꯥꯟꯗ ꯂꯦꯞꯂꯒ ꯂꯩ꯫ ꯁ꯭ꯇꯦꯂꯣꯟꯅ, "ꯑꯍꯝ, ꯑꯍꯝ, ꯌꯦꯠꯂꯗ꯭ꯔꯅꯦ ꯑꯩꯈꯣꯏꯒꯤꯁꯦ?" ꯇꯦꯅꯤꯁꯟ ꯈꯪꯄ꯭ꯔꯦꯛ ꯈꯪꯉꯤ꯫ "ꯑꯦ, ꯍꯨꯔꯥꯟꯕꯁꯤꯡꯁꯤꯗꯤꯕ! ꯑꯄꯣꯅꯤ, ꯑꯩ ꯉꯥꯏꯍꯥꯛ ꯊꯝꯒꯦꯀꯣ꯫" ꯐꯣꯟꯗꯨ ꯁꯠ ꯊꯝꯃꯤ꯫ ꯇꯦꯅꯤꯁꯟꯅ, "ꯂꯥꯛꯑꯣ꯫" ꯑꯍꯨꯝꯗꯨ ꯄ꯭ꯔꯞ ꯄ꯭ꯔꯞ ꯆꯪꯂꯛꯂꯒ ꯐꯃꯨꯡꯗ ꯐꯝꯊꯔꯛꯏ꯫ ꯀ꯭ꯂꯤꯡꯇꯟꯅ, "ꯀꯩ ꯋꯥꯔꯤ ꯁꯥꯏꯅꯣ?" "ꯑꯦ, ꯍꯥꯏꯌꯣ ꯍꯥꯏꯔꯣ?" "ꯍꯥꯏꯗ꯭ꯔꯗꯤ ꯀꯩꯅꯣ? ꯍꯥꯏꯔꯛꯑꯣ꯫" ꯒꯦꯔꯤꯁꯟꯅ, "ꯑꯦ, ꯅꯪꯗꯤ ꯀꯩꯅꯣꯝꯅꯤꯅꯦ ꯀ꯭ꯂꯤꯡꯇꯟ꯫" "ꯑꯗꯨꯅꯦ꯫" ꯁ꯭ꯇꯦꯂꯣꯟꯅ, "ꯃꯤ ꯇꯥꯖꯅꯤꯡꯗꯣꯏꯅꯦ꯫" "ꯌꯥꯗꯦ, ꯌꯥꯗꯦ꯫ ꯏꯇꯩ ꯏꯅꯥꯎ ꯋꯥꯔꯤꯕꯨ ꯅꯣꯏꯗ ꯂꯤꯒꯗ꯭ꯔꯣ?" "ꯂꯤꯔꯣ ꯀꯩꯅꯣ, ꯌꯥꯝ ꯂꯨꯅ ꯇꯤꯟꯅꯩ ꯁꯤꯗꯤ꯫" "ꯑꯗꯨꯗꯤ ꯅꯣꯏ ꯁꯥꯏ ꯔꯁꯤꯂꯥꯒ ꯀꯃꯥꯏ ꯁꯥꯟꯅꯒꯦ?" "ꯋꯥꯊꯤꯗꯤꯕ, ꯅꯪꯅ ꯂꯩꯁꯤꯜꯂꯦꯅꯦ꯫" "ꯑꯁ, ꯉꯥꯏꯍꯥꯛ ꯇꯨꯝꯒꯦꯁꯦ꯫" ꯐꯃꯨꯡ ꯑꯃꯗꯨꯗ ꯃꯣꯏ ꯃꯔꯤ ꯆꯪꯗꯨꯅ ꯍꯤꯞꯃꯤꯟꯅꯩ꯫ ꯁꯣꯝꯗ ꯑꯍꯦꯟꯊꯣꯏꯅ, "ꯗꯗꯥ, ꯍꯣ ꯗꯗꯥ!" ꯁ꯭ꯇꯦꯂꯣꯟꯅ, "ꯍꯥꯎ, ꯑꯉꯥꯡ꯫" "ꯑꯩꯕꯨ ꯑꯉꯥꯡꯂꯕ?" "ꯑꯉꯥꯡ ꯅꯠꯇ꯭ꯔꯣ? ꯅꯪꯕꯨ ꯀ꯭ꯂꯥꯁ 11 ꯀꯥꯗ ꯉꯥꯏꯔꯤꯗꯥꯏꯅꯦ?" "ꯗꯗꯥꯗꯤ ꯐꯣꯔꯊ ꯁꯦꯝꯅꯤꯅ ꯑꯍꯟ ꯇꯥꯔꯦꯅꯦ꯫" "ꯅꯪꯒ ꯌꯦꯡꯅꯔꯗꯤ ꯑꯍꯟ꯫" "ꯌꯥꯔꯦ ꯆꯣ, ꯍꯅꯨꯕ꯫" "ꯍꯅꯨꯕ ꯀꯥꯏꯅ, ꯅꯪ꯫" ꯑꯁꯤ ꯍꯥꯏꯔꯒ ꯇꯞꯂꯞꯅ ꯑꯍꯦꯟꯊꯣꯏꯒꯤ ꯂꯥꯏꯕꯛꯇ ꯊꯥꯏ꯫ ꯑꯍꯦꯟꯊꯣꯏ ꯁꯨꯒꯠꯂꯤ꯫ ꯁ꯭ꯇꯦꯂꯣꯟ ꯑꯍꯦꯟꯊꯣꯏꯕꯨ ꯅꯨꯡꯁꯤꯅ ꯀꯣꯟꯕꯤ, ꯑꯗꯨꯒ ꯃꯀꯣꯛꯇ ꯇꯞꯅ ꯇꯞꯅ ꯅꯥꯟꯊꯕꯤ꯫ ꯑꯍꯦꯟꯊꯣꯏꯁꯨ ꯁ꯭ꯇꯦꯂꯣꯟꯒꯤ ꯊꯕꯥꯛꯇ ꯉꯥꯊꯗꯨꯅ ꯅꯨꯡꯉꯥꯏꯅ ꯉꯥꯊꯗꯨꯅ ꯂꯩ꯫ ꯁ꯭ꯇꯦꯂꯣꯟꯅ, "ꯑꯉꯥꯡ꯫" "ꯀꯩ ꯍꯥꯏꯒꯦ ꯗꯗꯥ?" "ꯗꯗꯥꯁꯦ ꯅꯨꯡꯁꯤꯕ꯭ꯔꯥ?" "ꯅꯨꯡꯁꯤꯌꯦ, ꯃꯌꯥꯝ ꯅꯨꯡꯁꯤꯌꯦ꯫" "ꯑꯗꯨꯗꯤ ꯑꯩꯅ ꯍꯥꯏꯕ ꯌꯥꯎꯀꯣ꯫" "ꯌꯥꯒꯦ ꯗꯗꯥ꯫ ꯑꯗꯣ ꯗꯗꯥꯗꯤ ꯑꯩꯅ ꯍꯥꯏꯕ ꯌꯥꯔꯣꯏꯗ꯭ꯔꯣ?" "ꯌꯥꯗꯣꯏꯅꯦ, ꯃꯌꯥꯝ ꯌꯥꯗꯣꯏꯅꯦ꯫" "ꯗꯗꯥ꯫" "ꯍꯥꯎ꯫" "ꯑꯩꯁꯦ ꯅꯨꯡꯁꯤꯕ꯭ꯔꯥ?" "ꯅꯨꯡꯁꯤꯌꯦ, ꯃꯌꯥꯝ ꯅꯨꯡꯁꯤꯌꯦꯃꯦ꯫" ꯁ꯭ꯇꯦꯂꯣꯟꯅ ꯑꯍꯦꯟꯊꯣꯏꯕꯨ ꯑꯃꯨꯛꯀ ꯍꯦꯟꯅ ꯆꯦꯠꯅ ꯊꯥꯗꯣꯛꯂꯔꯣꯏ ꯃꯇꯥꯒꯨꯝ ꯀꯣꯟꯁꯤꯜꯂꯤ꯫ ꯃꯃꯤꯠꯇꯨꯅ ꯃꯨꯟꯅ ꯇꯅꯧ ꯇꯅꯧꯕꯤ ꯃꯥꯏꯊꯣꯡꯗꯨꯗ ꯃꯨꯟꯅ ꯌꯦꯡꯗꯨꯅ ꯂꯩ꯫ ꯇꯞꯅ ꯈꯖꯥꯏ ꯃꯄꯥꯗ ꯆꯪꯁꯤꯜꯂꯤ꯫ ꯇꯦꯅꯤꯁꯟ ꯃꯃꯤꯠ ꯄꯥꯡꯊꯣꯔꯛꯄꯗ ꯁ꯭ꯇꯦꯂꯣꯟ ꯃꯆꯤꯟꯗꯨ ꯑꯔꯩꯈꯩ ꯇꯨꯝꯊꯣꯛꯂꯒ ꯆꯪꯁꯤꯜꯂꯛꯏ꯫ ꯇꯦꯅꯤꯁꯟ ꯁ꯭ꯇꯦꯂꯣꯟꯕꯨ ꯐꯃꯨꯡ ꯃꯈꯥꯗ ꯀꯥꯎꯊꯔꯛꯏ꯫ ꯁ꯭ꯇꯦꯂꯣꯟ ꯃꯃꯤꯠ ꯈꯪꯁꯤꯡ ꯁꯤꯡꯏ꯫ "ꯑꯌꯥ! ꯍꯧꯖꯤꯛꯀꯤꯗꯣ ꯇꯥꯏꯕꯪ ꯅꯠꯇꯕ꯭ꯔꯥ? ꯃꯪꯂꯣ?" "ꯃꯪꯅꯦ ꯃꯪ꯫ ꯅꯪꯒꯤ ꯃꯪꯗꯨꯗ ꯇꯥꯏꯕꯪꯗ ꯂꯩꯖꯔꯤꯕ ꯑꯩꯕꯨ ꯃꯥꯡꯊꯣꯛꯄꯤꯔꯝꯅꯤꯗ꯫" ꯁꯥꯕꯤꯇ꯭ꯔꯤ ꯌꯥꯍꯧ ꯊꯦꯡꯅ ꯍꯧꯒꯠꯂꯒ ꯏꯃꯨꯡ ꯂꯣꯏꯁꯟꯅꯤꯁꯨ ꯈꯪꯗꯦ, ꯀ꯭ꯋꯥ ꯃꯇꯞ ꯑꯃꯒ ꯂꯩꯀꯥꯏꯗ ꯃꯤꯋꯥ ꯉꯥꯡꯕ ꯊꯣꯛꯈ꯭ꯔꯦ꯫ ꯏꯃꯨꯡꯗ ꯑꯍꯦꯟꯊꯣꯏ ꯂꯩꯔꯤꯉꯩꯗꯗꯤ ꯅꯥꯟꯖꯕꯅꯤ, ꯑꯗꯨꯕꯨ ꯍꯧꯖꯤꯛꯇꯤ ꯃꯊꯣꯡ ꯃꯔꯝꯒ ꯈꯪꯗ꯭ꯔꯦ꯫ ꯀꯣꯏꯔꯦꯡ ꯆꯥ ꯒ꯭ꯂꯥꯁ ꯑꯃꯠꯇ ꯊꯛꯈꯤꯒꯦ ꯈꯟꯗꯨꯅ ꯆꯥꯛꯈꯨꯝꯗ ꯆꯪꯂꯛꯏ꯫ ꯆꯥꯛꯈꯨꯝꯗꯨ ꯏꯆꯥꯏ ꯆꯥꯏꯗꯨꯅ ꯂꯩꯔꯝꯃꯤ꯫ ꯉꯔꯥꯡꯒꯤ ꯀꯣꯜ ꯂꯤꯛ ꯑꯣꯏꯔ ꯃꯥꯜꯂꯦ, ꯐꯦꯡꯗꯅ ꯊꯅꯝꯃꯤ꯫ ꯀꯣꯏꯔꯦꯡ ꯏꯁꯤꯡ ꯒ꯭ꯂꯥꯁ ꯑꯃ ꯊꯛꯂꯒ ꯆꯥꯛꯈꯨꯝꯗꯒꯤ ꯊꯣꯛꯈꯤ꯫ ꯁꯣꯝꯗꯅ ꯁꯥꯕꯤꯇ꯭ꯔꯤ ꯊꯕꯛ ꯁꯨꯅꯤꯡꯗꯕꯤ ꯈꯔꯒ ꯃꯤꯋꯥ ꯉꯥꯡꯅꯗꯨꯅ ꯂꯩ꯫ ꯅꯨꯄꯤ ꯑꯃꯅ, "ꯀꯔꯤꯒꯤꯅꯣ ꯏꯕꯦꯝꯃ, ꯑꯗꯨꯛ ꯋꯥꯅ ꯂꯩꯔꯤꯗꯨꯕꯣ? ꯑꯗꯨꯒꯤ ꯁꯔꯨꯛ ꯀꯣꯛ ꯍꯦꯛ ꯇꯥꯟꯊꯣꯛꯑꯒ ꯂꯣꯏꯔꯦꯗꯅ꯫" ꯁꯥꯕꯤꯇ꯭ꯔꯤꯅ, "ꯆꯤꯟꯗ ꯍꯥꯏꯕ ꯂꯥꯏꯕꯅꯦ, ꯊꯕꯛ ꯑꯣꯏꯅ ꯄꯥꯡꯊꯣꯛꯑꯗꯤ ꯍꯦꯛꯇ ꯌꯥꯗꯕ꯫" "ꯇꯧꯒꯦꯕꯨ ꯍꯥꯏꯔꯗꯤꯅꯦ, ꯂꯣꯏꯅ ꯌꯥꯕꯅꯤ ꯏꯕꯦꯝꯃ꯫ ꯃꯉꯛꯁꯝꯗꯣ ꯄꯥꯏꯔꯒ ꯍꯦꯛꯇ ꯏꯟꯈꯣ꯫ ꯑꯗꯨꯅ ꯐꯔꯗ꯭ꯔꯥ?" "ꯐꯔꯅꯤ ꯏꯕꯦꯝꯃ꯫ ꯑꯗꯩꯗꯤ ꯄ꯭ꯔꯣꯄꯔꯇꯤ ꯈꯨꯗꯤꯡꯃꯛ ꯅꯪꯉꯣꯟꯗ ꯄꯥꯜꯂꯅꯤ꯫ ꯑꯗꯩꯗꯤ ꯀꯔꯤꯒꯤ ꯋꯥꯔꯨꯅꯤ?" "ꯑꯗꯨꯅ ꯐꯔꯅꯤ꯫ ꯍꯦꯛꯇ ꯇꯥꯟꯊꯣꯛꯈ꯭ꯔꯗꯕꯅꯤ꯫" ꯋꯥꯁꯤ ꯍꯥꯏꯔꯒ ꯃꯤ ꯂꯩꯒ ꯈꯟꯗꯦ, ꯍꯦꯛꯇ ꯅꯣꯛꯊꯣꯔꯛꯏ꯫ ꯅꯣꯡꯁꯨ ꯊꯤꯠꯂꯤ ꯊꯤꯠꯂꯤ ꯇꯥꯔꯤ ꯑꯌꯨꯛꯇ ꯃꯥꯡꯒꯣꯟꯗ ꯃꯅꯤ ꯂꯥꯛꯄꯤ ꯃꯄꯨꯔꯣꯏꯕ ꯁꯅꯥꯍꯜꯒ ꯋꯥꯔꯤ ꯁꯥꯔꯤ꯫ "ꯃꯣꯏꯕꯥ꯫" "ꯀꯩꯗꯧꯔꯦ?" "ꯋꯥ ꯑꯃꯇ ꯁꯨꯝ꯫" "ꯀꯩꯅꯣ? ꯍꯦꯛꯇ ꯍꯥꯏꯌꯨꯗꯅ꯫" "ꯃꯅꯤꯡ ꯂꯩꯀꯥꯏꯒꯤ ꯂꯥꯛꯄꯗꯣ ꯈꯪꯉꯤꯗꯅ?" "ꯑꯣ, ꯋꯥꯖꯥꯎ ꯌꯥꯝ ꯉꯥꯡꯕꯗꯣ?" "ꯍꯣꯏ, ꯍꯣꯏ, ꯑꯗꯨꯗꯣ꯫" "ꯀꯔꯤ ꯍꯥꯏꯔꯛꯏꯅꯣ ꯑꯃꯨꯛ? ꯈꯠꯅꯔꯕꯣ?" "ꯃꯆꯥꯅꯨꯄꯤꯗꯣ ꯑꯩꯈꯣꯏꯗ ꯊꯥꯖꯔꯒꯦ, ꯅꯆꯥꯅꯨꯄꯥꯁꯤ ꯃꯌꯥꯅꯨꯄꯥ ꯑꯣꯏꯔꯒꯦꯌꯦ꯫" "ꯑꯩꯗꯤ ꯃꯥꯏ ꯀꯌꯥ ꯆꯥꯟꯅꯗꯦꯗ ꯃꯃꯥ꯫" "ꯍꯣ, ꯀꯔꯤꯅꯣ? ꯅꯣꯏꯅ ꯆꯥꯟꯅꯗꯕꯅꯤꯗꯅ꯫ ꯑꯗꯨꯛ ꯌꯥꯝꯅ ꯄꯩꯁꯥ ꯄꯥꯏꯔꯤꯕ ꯃꯤꯅꯦ, ꯉꯥꯏꯁꯦꯟ ꯑꯣꯏꯕꯗ ꯃꯇꯤꯛ ꯆꯥꯅꯤꯌꯦ꯫" "ꯈꯪꯗ꯭ꯔꯦꯗ ꯃꯃꯥ, ꯍꯧꯖꯤꯛꯀꯥꯟꯒꯤ ꯅꯨꯄꯤꯁꯦ ꯎꯕꯗ ꯏꯃꯧꯒ ꯄꯥꯝꯗ꯭ꯔꯦ꯫" "ꯑꯩꯗꯤꯅꯦ, ꯃꯁꯥ ꯃꯁꯥ ꯋꯥꯔꯤ ꯁꯥꯟꯅꯍꯜꯂꯁꯦ ꯍꯥꯏꯈ꯭ꯔꯕꯅꯦ꯫ ꯏꯃꯧꯅꯤ ꯍꯥꯏꯕꯗ ꯃꯥꯏ ꯆꯣꯞꯄꯣꯏ꯫ ꯎꯂꯛꯀꯗꯧꯔꯤꯕ ꯑꯋꯨꯟꯄꯣꯠ ꯃꯌꯥꯝ꯫ ꯁꯛꯁꯨ ꯊꯤꯕ ꯅꯠꯇꯦ꯫ ꯁꯤꯗꯕꯨ ꯏꯃꯧꯅꯤ ꯍꯥꯏꯕꯗ ꯀꯔꯤꯅꯣ ꯄꯤꯒꯦ? ꯃꯇꯤꯛ ꯌꯥꯝ ꯆꯥꯏ꯫" "ꯌꯥꯔꯦ, ꯌꯥꯔꯦ ꯃꯃꯥ, ꯅꯪ ꯉꯥꯏꯍꯥꯛꯇ ꯇꯨꯃꯤꯟꯅ ꯂꯩꯌꯨ꯫" ꯃꯅꯤ ꯂꯥꯛꯄꯤ ꯂꯇꯥꯗ ꯐꯣꯟ ꯇꯧꯏ, ꯑꯗꯨꯒ ꯑꯉꯥꯡ ꯑꯅꯤ ꯋꯥꯔꯤ ꯁꯥꯟꯅꯍꯟꯁꯤ ꯍꯥꯏꯗꯨꯅ ꯂꯦꯞꯅꯔꯦ꯫ ꯁꯅꯥꯍꯜꯗꯤ ꯊꯣꯏꯅ ꯌꯥꯎꯁꯤꯜꯂꯨꯗꯦ, ꯃꯆꯥꯅꯨꯄꯥꯅ ꯌꯥꯔꯣꯏ ꯍꯥꯏꯕ ꯈꯪꯉꯤ꯫ ꯁꯦꯂꯤꯅꯥꯒꯤ ꯃꯑꯣꯡ ꯃꯇꯧ, ꯃꯄꯥꯅ ꯄꯩꯁꯥ ꯄꯥꯏꯔꯦ ꯍꯥꯏꯗꯨꯅ ꯃꯨꯛꯆꯕ, ꯅꯨꯄꯤ ꯑꯣꯏꯕꯒꯤ ꯂꯝꯆꯠ, ꯐꯤꯖꯦꯠ ꯆꯥꯛꯆꯥ ꯌꯦꯡꯕꯗ ꯑꯗꯨꯝ ꯈꯪꯉꯤ꯫ ꯃꯅꯤꯂꯥꯛꯄꯤꯅ ꯍꯥꯏꯕꯗꯒꯤ ꯁ꯭ꯇꯦꯂꯣꯟꯕꯨ ꯅꯨꯡꯊꯤꯜ ꯂꯩꯀꯥꯏꯒꯤ ꯍꯣꯇꯦꯜꯗ ꯊꯣꯛꯍꯜꯂꯛꯏ꯫ ꯅꯣꯡꯒ ꯊꯤꯠꯂꯤ ꯊꯤꯠꯂꯤ ꯆꯨꯕꯅ ꯑꯣꯟꯊꯣꯛꯅ ꯍꯩꯅꯗꯕ ꯐꯤꯕꯝꯅꯤ꯫ ꯁꯦꯂꯤꯅꯥꯁꯨ ꯂꯇꯥꯅ ꯍꯥꯏꯕꯗꯒꯤ ꯊꯣꯔꯛꯏ꯫ ꯅꯨꯄꯥ ꯎꯅꯔꯨꯗꯣꯏꯅꯤ ꯍꯥꯏꯗꯨꯅ ꯇꯞ ꯇꯥꯕ ꯃꯈꯩ ꯀꯦꯔꯛꯏ꯫ ꯁ꯭ꯇꯦꯂꯣꯟ ꯃꯁꯥꯗꯨ ꯍꯩꯅꯗꯕꯅ ꯂꯣꯏꯔꯦ꯫ ꯑꯇꯩꯗꯨꯗꯤ ꯃꯇꯥꯏ ꯑꯃꯗ ꯁꯥꯇꯤꯟ ꯑꯃꯃꯝ ꯇꯨꯞꯇꯨꯅ ꯄꯨꯂꯞ ꯂꯩ꯫ ꯁꯦꯂꯤꯅꯥꯁꯨ ꯂꯥꯛꯇꯨꯅ ꯑꯅꯤꯗꯨ ꯍꯣꯇꯦꯜꯗ ꯆꯪꯈ꯭ꯔꯦ꯫ ꯀ꯭ꯂꯤꯟꯇꯟꯅ, "ꯐꯥꯒꯤ ꯐꯥꯒꯤꯗꯒꯤ ꯑꯅꯤꯁꯦ ꯍꯣꯡꯗꯣꯏ ꯖꯥꯠꯂꯥ?" ꯗꯦꯅꯤꯁꯟꯅ, "ꯀꯥꯏꯗꯩꯅꯣꯍꯦ, ꯍꯣꯡꯉꯣꯏ꯫" ꯒꯦꯔꯤꯁꯟꯅ, "ꯁ꯭ꯇꯦꯂꯣꯟꯁꯦ ꯉꯥꯎꯁꯤꯟꯅꯩ ꯍꯥꯏꯕ ꯋꯥꯅꯦ, ꯌꯥꯝ ꯐꯕꯅꯦ꯫ ꯃꯉꯣꯟꯗ ꯂꯥꯜꯂꯛꯄ ꯃꯤꯗꯤꯕ ꯂꯦꯝ ꯊꯥꯗꯝꯅꯦ꯫" ꯀ꯭ꯂꯤꯟꯇꯟꯅ, "ꯑꯗꯨꯕꯨꯕ, ꯃꯃꯥꯅ ꯍꯣꯡꯗ ꯌꯥꯔꯣꯏꯅ ꯇꯛꯁꯤꯜꯂꯗꯤ?" ꯗꯦꯅꯤꯁꯟꯅ, "ꯑꯁ, ꯀꯩꯝ ꯋꯥꯅꯨ, ꯃꯥꯅ ꯊꯣꯛꯄ ꯇꯧꯖꯅꯤ꯫ ꯑꯉꯥꯡ ꯑꯃ 11 ꯀꯥꯕꯤꯗꯣ, ꯑꯗꯨ ꯌꯥꯝ ꯅꯨꯡꯁꯤꯕꯅꯦ꯫ ꯑꯗꯨ ꯑꯣꯏꯅ ꯑꯗꯨꯝ ꯂꯧꯈꯤꯅꯦꯃꯦ꯫" "ꯍꯣꯏꯗ, ꯑꯁꯤ ꯁꯝꯕꯜꯂꯩꯁꯤꯗꯤ ꯃꯑꯣꯡ ꯑꯃꯅꯤ꯫" ꯒꯦꯔꯤꯁꯟꯅ, "ꯃꯤꯒꯤꯗꯤ ꯊꯣꯛꯄ ꯊꯣꯛꯄ ꯇꯧꯈ꯭ꯔꯅꯤ꯫ ꯑꯩꯁꯤꯅꯕ ꯍꯥꯏꯕ ꯉꯝꯗ ꯂꯩꯔꯦ꯫" ꯀ꯭ꯂꯤꯟꯇꯟꯅ, "ꯍꯥꯏꯔꯨꯔꯅꯨ ꯏꯕꯣ, ꯃꯤꯅ ꯀꯣꯏꯈ꯭ꯔꯀꯥꯟꯗ ꯌꯨ ꯊꯛꯎ꯫" ꯗꯦꯅꯤꯁꯟꯅ, "ꯅꯤꯡꯕ ꯀꯥꯏꯕꯒꯤ ꯏꯁꯩꯒ ꯁꯛꯂꯒ ꯋꯤꯁꯀꯤ ꯕꯣꯇꯜ ꯑꯃ ꯄꯥꯏꯔꯒ꯫ ꯇꯥꯅꯤꯡꯗꯦꯍꯦ, ꯆꯦꯜꯂꯁꯨ ꯐꯥꯔ ꯂꯧꯗꯣꯏꯅꯦ꯫" "ꯉꯝꯗꯧꯁꯤ ꯃꯉꯥꯏꯔꯦꯍꯦ꯫" ꯒꯦꯔꯤꯁꯟꯅ, "ꯉꯝꯅꯤꯀꯣ? ꯌꯥꯝ ꯊꯥꯖꯗ꯭ꯔꯗꯤ ꯀꯣꯛ ꯍꯦꯛ ꯐꯥꯔꯨꯗꯣꯏꯕ꯫" "ꯐꯥꯔꯣ, ꯐꯥꯔꯣ, ꯅꯣꯏ ꯊꯣꯛ ꯇꯧꯔꯣ꯫" ꯗꯦꯅꯤꯁꯟꯅ, "ꯚꯥꯏ ꯒꯦꯔꯤ, ꯐꯥꯎꯔꯁꯤꯔꯥ?" ꯒꯦꯔꯤꯁꯟꯅ, "ꯀꯔꯤꯅꯣ, ꯀꯣꯂꯦꯖ ꯂꯣꯏꯗꯧꯁꯨ ꯀꯨꯏꯗ꯭ꯔꯦ꯫ ꯃꯊꯪ ꯆꯍꯤꯗꯅꯦ ꯅꯪꯅ ꯌꯥꯝ ꯐꯥꯅꯤꯡꯉꯤꯁꯤꯅ꯫" ꯗꯦꯅꯤꯁꯟꯅ, "ꯐꯥꯕ ꯆꯠꯄꯒꯗꯨ ꯆꯠꯅꯤꯡꯕ꯫" "ꯌꯥꯕꯖꯥꯠꯅꯤ, ꯍꯥꯏꯕꯁꯨ ꯉꯝꯗꯦ ꯍꯥꯏ꯫" ꯒꯦꯔꯤꯁꯟꯅ, "ꯑꯁ, ꯅꯣꯏꯁꯤꯗꯤꯕ, ꯏꯁꯥꯒꯁꯦ ꯂꯩꯐꯝ ꯆꯥꯐꯝ ꯈꯪꯍꯟꯗꯦ꯫" ꯗꯦꯅꯤꯁꯟꯅ, "ꯐꯣꯟ ꯅꯝꯕꯔ ꯂꯩꯅꯗꯕꯁꯨ ꯅꯠꯇꯕ, ꯑꯗꯩ ꯀꯧꯅ ꯉꯥꯡꯅꯗꯕꯁꯨ ꯅꯠꯇꯕ, ꯀꯧꯅꯩ ꯂꯣꯏꯅꯩ, ꯑꯗꯨꯒ ꯍꯥꯏꯕ ꯉꯝꯗꯕ꯫" ꯀ꯭ꯂꯤꯟꯇꯟꯅ, "ꯃꯥꯅꯦ, ꯃꯥꯅꯦ꯫" ꯒꯦꯔꯤꯁꯟꯅ, "ꯍꯧꯖꯤꯛ ꯐꯥꯔꯒ ꯂꯨꯍꯣꯡꯉꯗꯤꯕ, ꯊꯕꯛꯁꯨ ꯇꯧꯍꯧꯗ ꯋꯥꯗꯣꯏ ꯃꯥꯜꯂꯦꯕ꯫" ꯇꯦꯅꯤꯁꯟꯅ, "ꯑꯁ, ꯇꯥꯅꯤꯡꯗꯦꯀꯣ꯫ ꯅꯨꯄꯤꯁꯤꯗꯤ ꯆꯥꯛ ꯄꯤꯖꯔꯒ ꯊꯥꯛꯇꯧꯕ꯫ ꯒꯣꯔꯃꯦꯟ ꯖꯣꯕ ꯇꯧꯗ꯭ꯔꯗꯤ ꯅꯨꯄꯤ ꯊꯥꯛꯄ ꯉꯝꯗꯦ ꯍꯥꯏꯕ ꯂꯩꯕ꯭ꯔꯣ?" ꯀ꯭ꯂꯤꯟꯇꯟꯅ, "ꯐꯥꯝꯁꯨ ꯂꯩꯗꯨꯗꯤ꯫ ꯅꯪꯗꯤꯕ, ꯌꯦꯔꯨꯝꯇ ꯌꯣꯟꯕꯗ ꯄꯩꯁꯥ ꯊꯝꯐꯝ ꯂꯩꯔꯝꯃꯔꯣꯏ꯫" ꯒꯦꯔꯤꯁꯟꯅ, "ꯍꯣꯏꯗꯍꯦ, ꯁꯤꯔꯁꯤ ꯆꯪꯉ ꯆꯪ ꯐꯥꯕ ꯍꯥꯏꯗꯨꯅꯤ꯫ ꯉꯟꯅ ꯂꯨꯍꯣꯡꯂꯒ ꯏꯆꯥ ꯁꯦꯝꯕ ꯍꯥꯏꯗꯨꯅꯤ꯫" ꯇꯦꯅꯤꯁꯟꯅ, "ꯊꯧꯅꯥ ꯐꯔꯦꯀꯣ꯫" ꯀ꯭ꯂꯤꯟꯇꯟꯅ, "ꯚꯦꯟ ꯇꯧꯁꯤꯔꯥ, ꯀꯥꯔ ꯇꯧꯁꯤꯔꯥ, ꯑꯣꯇꯣ ꯇꯧꯁꯤꯔꯥ, ꯃꯦꯖꯤꯛ ꯇꯧꯁꯤꯔꯥ?" ꯒꯦꯔꯤꯁꯟꯅ, "ꯑꯣꯇꯣ ꯇꯧꯁꯦ꯫" ꯇꯦꯅꯤꯁꯟꯅ, "ꯏꯃꯥ ꯏꯕꯦꯝꯃ, ꯚꯦꯟꯗ ꯐꯥꯅꯗꯥꯏꯅꯦ?" ꯒꯦꯔꯤꯁꯟꯅ, "ꯑꯁ, ꯅꯣꯏꯁꯤꯗꯤꯕ꯫ ꯑꯗꯣ ꯑꯩꯈꯣꯏ ꯑꯍꯨꯝ ꯍꯥꯟꯅ ꯃꯣꯏꯒꯤ ꯃꯅꯥꯛꯇ ꯂꯩꯔꯁꯦ꯫ ꯑꯗꯨꯒ ꯅꯣꯏ ꯑꯅꯤꯅꯅꯦ, ꯒꯦꯔꯤꯁꯟꯗꯣ ꯅꯣꯏ ꯅꯥꯛꯇ ꯆꯠꯈꯤꯕꯅꯦ꯫ ꯑꯗꯣ ꯒꯥꯔꯤ ꯑꯦꯛꯁꯤꯗꯦꯟ ꯇꯧꯔꯦ꯫ ꯑꯗꯨꯅ ꯅꯪ ꯑꯝꯇ ꯊꯣꯛꯄꯤꯔꯝꯃꯣ, ꯑꯩꯈꯣꯏꯁꯨ ꯂꯥꯛꯑꯒꯦ ꯍꯥꯏꯒꯗꯕ꯫ ꯑꯗꯨꯗꯅꯦ, ꯃꯥꯅ ꯍꯣꯏ ꯁꯣꯏꯗꯅ ꯍꯥꯏꯔꯛꯀꯅꯤ꯫ ꯑꯗꯨꯀꯥꯟꯗꯅꯦ, ꯊꯧꯔꯅꯤ꯫ ꯑꯗꯩꯗꯤ ꯑꯩꯅ ꯑꯣꯇꯣ ꯁꯠ ꯊꯧꯖꯤꯜꯂꯒ ꯑꯗꯨꯝ ꯆꯦꯜꯂꯦꯗꯅ꯫" ꯀ꯭ꯂꯤꯟꯇꯟꯅ, "ꯏꯃꯥ ꯏꯕꯦꯝꯃ, ꯑꯗꯨꯅ ꯐꯔꯅꯤ꯫ ꯃꯊꯪꯗꯤ ꯑꯩꯒꯤꯁꯨ ꯄ꯭ꯂꯥꯟ ꯐꯖꯕ ꯑꯝꯇ ꯁꯤꯜꯂꯛꯑꯣ꯫" ꯇꯦꯅꯤꯁꯟꯅ, "ꯂꯥꯛꯑꯣ, ꯂꯥꯛꯑꯣ, ꯆꯠꯂꯁꯤ꯫" ꯑꯁꯤ ꯍꯥꯏꯔꯒ ꯑꯍꯨꯝꯗꯨ ꯁ꯭ꯇꯦꯂꯣꯟꯗ ꯑꯩꯈꯣꯏ ꯅꯨꯄꯤ ꯐꯥꯕ ꯆꯠꯂꯦ ꯍꯥꯏꯗꯨꯅ ꯃꯦꯁꯦꯖ ꯑꯃ ꯊꯥꯖꯤꯜꯂꯤ꯫ ꯁ꯭ꯇꯦꯂꯣꯟ ꯃꯁꯥꯗꯨ ꯍꯩꯅꯗꯕꯅ ꯍꯥꯀꯠꯆꯔꯦ꯫ ꯁꯦꯂꯤꯅꯥꯅ, "ꯀꯩꯗꯧꯔꯒꯦ?" "ꯑꯩꯈꯣꯏ ꯇꯦꯅꯤꯁꯟꯗꯣ ꯅꯥꯔꯦ꯫ ꯑꯩ ꯑꯝꯇ ꯆꯠꯂꯨꯒꯦ꯫ ꯅꯪ ꯐꯝꯃꯝꯃꯨꯀꯣ꯫" "ꯀꯩꯅꯣ? ꯃꯔꯨꯑꯣꯏꯕ ꯋꯥꯗꯤ ꯍꯥꯏꯅꯗ꯭ꯔꯤꯅ?" "ꯑꯩꯒꯤꯗꯤ ꯍꯥꯏꯅꯤꯡꯉꯥꯏ ꯂꯩꯇꯦꯗ꯫ ꯌꯨꯝ ꯄꯥꯟꯈꯤꯔꯣꯏꯅ ꯈꯜꯂꯦ꯫" ꯑꯁꯤ ꯍꯥꯏꯔꯝꯂꯒ ꯁ꯭ꯇꯦꯂꯣꯟ ꯍꯣꯇꯦꯜꯗꯒꯤ ꯊꯣꯔꯛꯏ꯫ ꯁꯦꯂꯤꯅꯥ ꯈꯔ ꯅꯨꯡꯉꯥꯏꯖꯗꯦ, ꯃꯥꯁꯨ ꯊꯣꯛꯂꯛꯏ꯫ ꯅꯣꯡꯁꯨ ꯀꯟꯕ ꯍꯦꯟꯖꯤꯜꯂꯛꯏ꯫ ꯁ꯭ꯇꯦꯂꯣꯟ ꯃꯇꯣꯝꯇ ꯌꯥꯝꯅ ꯕꯤꯠ ꯂꯩꯇ꯭ꯔꯦ꯫ ꯇꯥꯟ ꯆꯥꯅ ꯑꯍꯦꯟꯊꯣꯏ ꯉꯁꯤꯗꯤ ꯃꯊꯟꯇ ꯅꯣꯡ ꯃꯔꯛꯇꯨꯗ ꯃꯈꯨꯠ ꯃꯆꯥꯗꯨꯅ ꯃꯃꯥꯏꯗꯨ ꯍꯥꯏꯐꯦꯠ ꯈꯜꯂꯒ ꯇꯍꯥ ꯇꯍꯥ ꯆꯦꯟꯆꯠ ꯆꯠꯇꯨꯅ ꯂꯥꯛꯏ꯫ ꯁ꯭ꯇꯦꯂꯣꯟ ꯃꯣꯃꯣꯟ ꯅꯣꯛꯈꯤꯕ ꯈꯪꯍꯧꯗꯦ꯫ ꯑꯍꯦꯟꯊꯣꯏꯗꯤ ꯁ꯭ꯇꯦꯂꯣꯟ ꯂꯦꯞꯄꯒ ꯂꯩꯕꯗꯨꯗ ꯃꯤꯍꯨꯟ ꯂꯥꯛꯅ ꯐꯥꯅꯕ ꯉꯝꯗꯦ, ꯀꯟꯅ ꯆꯣꯡꯉꯤ꯫ ꯑꯍꯦꯟꯊꯣꯏ ꯁ꯭ꯇꯦꯂꯣꯟꯒꯤ ꯃꯅꯥꯛꯇꯒꯤ ꯍꯦꯟꯇꯣꯛꯂꯕꯗꯤ ꯈꯟꯗꯨꯅ ꯀꯟꯅ ꯆꯦꯟꯈꯤꯒꯦ ꯈꯜꯂꯤ, ꯑꯗꯨꯕꯨ ꯎꯄꯥꯏ ꯂꯩꯇꯦ, ꯁ꯭ꯇꯦꯂꯣꯟ ꯑꯣꯏꯅ ꯆꯪꯁꯤꯜꯂꯛꯏ꯫ ꯁꯦꯂꯤꯅꯥ ꯊꯣꯛꯂꯛꯄꯗ ꯁ꯭ꯇꯦꯂꯣꯟꯅ ꯑꯍꯦꯟꯊꯣꯏꯒꯤ ꯃꯅꯥꯛꯇꯒ ꯆꯪꯁꯤꯟꯕꯗꯨ ꯎꯏ꯫ ꯁ꯭ꯇꯦꯂꯣꯟ ꯃꯈꯨꯠꯇ ꯄꯥꯏꯕ ꯁꯥꯇꯤꯟꯗꯨꯅ ꯑꯍꯦꯟꯊꯣꯏꯗ ꯇꯨꯞꯄꯤꯔꯛꯏ꯫ ꯁ꯭ꯇꯦꯂꯣꯟ ꯉꯁꯤꯗꯤ ꯌꯥꯝꯅ ꯂꯦꯝꯅ ꯇꯞꯅ, "ꯑꯉꯥꯡ꯫" ꯑꯍꯦꯟꯊꯣꯏ ꯀꯤꯅ, "ꯍꯥꯎ ꯀꯀꯥ꯫" ꯁ꯭ꯇꯦꯂꯣꯟ ꯅꯣꯛꯐꯦꯠ ꯇꯧꯔꯒ, "ꯀꯀꯥ ꯀꯧꯅꯨ, ꯗꯗꯥ ꯀꯧꯋꯣ꯫" ꯑꯍꯦꯟꯊꯣꯏ ꯀꯔꯤꯁꯨ ꯈꯨꯝꯗꯦ꯫ ꯃꯁꯥꯗꯨ ꯅꯣꯡ ꯆꯣꯠꯂꯨꯕꯒꯤ ꯏꯪꯗꯨꯅ ꯅꯤꯛꯏ꯫ ꯃꯁꯝꯗꯨꯁꯨ ꯆꯣꯠꯂꯦ꯫ ꯁ꯭ꯇꯦꯂꯣꯟ ꯁꯥꯇꯤꯟꯗꯨ ꯑꯍꯦꯟꯊꯣꯏꯗ ꯄꯥꯏꯌꯨ ꯍꯥꯏꯕꯒꯤ ꯃꯑꯣꯡꯗ ꯏꯪꯒꯤꯠ ꯇꯧꯏ꯫ ꯃꯥꯅ ꯂꯤꯠꯂꯛꯄ ꯖꯦꯀꯦꯠꯇꯨ ꯂꯧꯊꯣꯛꯇꯨꯅ ꯑꯍꯦꯟꯊꯣꯏꯗ ꯌꯥꯟꯁꯤꯜꯂꯛꯏ꯫ ꯑꯍꯦꯟꯊꯣꯏ ꯇꯤꯉꯛ ꯇꯤꯉꯛ ꯁ꯭ꯇꯦꯂꯣꯟꯗ ꯌꯦꯡꯂꯛꯏ꯫ "ꯁꯥꯇꯤꯟꯗꯣ ꯄꯥꯏꯈ꯭ꯔꯣ꯫ ꯆꯣ, ꯆꯣ꯫" ꯑꯍꯦꯟꯊꯣꯏ ꯆꯠꯇꯕꯤꯗ ꯁꯨꯝ ꯂꯩ꯫ "ꯆꯠꯂꯨꯅꯦ, ꯆꯠꯂꯨꯅꯦ꯫ ꯑꯩ ꯀꯩꯝ ꯍꯥꯏꯔꯨꯏ ꯅꯉꯣꯟꯗ?" ꯑꯍꯦꯟꯊꯣꯏ ꯇꯞꯂꯞꯅ, "ꯍꯣꯏ ꯀꯀꯥ꯫" ꯑꯍꯦꯟꯊꯣꯏꯗꯣ ꯁ꯭ꯇꯦꯂꯣꯟꯗꯒꯤ ꯂꯥꯞꯊꯣꯛꯂꯕꯗꯤ ꯍꯥꯏꯗꯨꯅ ꯇꯐꯤꯡ ꯇꯐꯤꯡ ꯆꯠꯈꯤ꯫ ꯁ꯭ꯇꯦꯂꯣꯟ ꯅꯣꯡ ꯃꯔꯛꯇꯨꯗ ꯃꯁꯥꯗꯨ ꯆꯣꯠꯍꯟꯗꯨꯅ ꯑꯗꯨꯝ ꯂꯩ꯫ ꯁꯦꯂꯤꯅꯥ ꯁꯨꯛꯇꯣꯛꯇꯨꯅ ꯌꯦꯡꯂꯝꯕꯗꯒꯤ ꯃꯥꯁꯨ ꯁꯥꯇꯤꯟꯗꯨ ꯈꯟꯗꯣꯛꯇꯨꯅ ꯁ꯭ꯇꯦꯂꯣꯟꯒꯤ ꯃꯅꯥꯛꯇ ꯆꯪꯁꯤꯜꯂꯤ, ꯑꯗꯨꯒ ꯁꯥꯇꯤꯟꯗꯨ ꯈꯟꯕꯤ꯫ ꯁ꯭ꯇꯦꯂꯣꯟ ꯍꯥꯏꯐꯦꯠ ꯁꯦꯂꯤꯅꯥꯗ ꯌꯦꯡꯂꯛꯏ꯫ "ꯀꯅꯥꯅꯣ ꯍꯧꯖꯤꯛꯀꯤꯗꯨꯕꯣ?" "ꯑꯉꯥꯡꯅꯤꯗ꯫" "ꯃꯥꯒꯗꯤ ꯀꯔꯤ ꯃꯔꯤ?" "ꯍꯧꯖꯤꯛ ꯐꯥꯎꯒꯤ ꯑꯣꯏꯅꯗꯤ ꯊꯣꯏꯗꯣꯛꯄ ꯃꯔꯤ ꯂꯩꯇꯦꯗ, ꯀꯣꯟꯅꯗꯤ ꯈꯪꯗꯦ꯫" ꯁꯦꯂꯤꯅꯥ ꯃꯔꯧ ꯂꯩꯅ ꯍꯥꯏꯔꯤꯕ ꯋꯥꯗꯨꯗ ꯃꯃꯤꯠꯇꯨ ꯈꯨꯖꯤꯟꯗꯨꯅ ꯁ꯭ꯇꯦꯂꯣꯟꯗ ꯌꯦꯡꯂꯒ ꯂꯩ꯫ "ꯌꯥꯔꯦ, ꯅꯪ ꯆꯠꯂꯣ꯫" ꯑꯁꯤ ꯍꯥꯏꯔꯒ ꯁ꯭ꯇꯦꯂꯣꯟ ꯅꯣꯡ ꯃꯔꯛꯇꯨꯗ ꯆꯣꯠꯅ ꯆꯣꯠꯅ ꯃꯌꯨꯝꯗ ꯍꯟꯈ꯭ꯔꯦ꯫ ꯁ꯭ꯇꯦꯂꯣꯟ ꯃꯈꯣꯡꯒꯗꯨ ꯒꯝ ꯒꯝ ꯊꯥꯡꯂꯒ ꯃꯌꯨꯝꯂꯣꯝꯗ ꯁꯥꯎꯅ ꯆꯠꯈꯤ꯫ ꯂꯨꯁꯤꯍꯣꯏꯒꯤ ꯌꯨꯝ ꯆꯪꯐꯝ ꯂꯩꯔꯛꯇꯨꯗ ꯇꯦꯅꯤꯁꯟ, ꯒꯦꯔꯤꯁꯟ ꯑꯃꯗꯤ ꯀ꯭ꯂꯤꯡꯇꯟ ꯑꯣꯇꯣ ꯑꯃ ꯇꯣꯡꯂꯒ ꯂꯥꯛꯏ꯫ ꯒꯦꯔꯤꯁꯟꯅ, "ꯐꯣꯟ ꯇꯧꯔꯣꯗꯅ꯫" ꯇꯦꯅꯤꯁꯟꯅ, "ꯀꯩꯅꯣꯅꯦ, ꯃꯤꯍꯨꯟꯁꯦ ꯀꯩꯅꯣꯝ ꯇꯧꯏꯅꯦ꯫ ꯀ꯭ꯂꯤꯟꯇꯟꯅ, "ꯑꯗꯨꯕꯨꯗꯤ ꯑꯣꯏꯗꯕ ꯉꯥꯡꯕꯁꯦ ꯑꯩꯈꯣꯏꯗꯤ ꯑꯝꯇ ꯉꯥꯡꯗ꯭ꯔꯤꯕꯅꯤꯅ ꯈꯔ ꯄꯥꯈꯠꯄ ꯅꯠꯇ꯭ꯔꯅꯦ?" ꯇꯦꯅꯤꯁꯟꯅ, "ꯃꯥꯅꯦ, ꯃꯥꯅꯦ, ꯑꯩꯈꯣꯏ ꯑꯆꯨꯝꯕ ꯌꯥꯝ ꯆꯠꯆꯕ ꯃꯤꯅꯦ꯫" ꯒꯦꯔꯤꯁꯟꯅ, "ꯑꯁ, ꯋꯥꯊꯤ ꯑꯃꯨꯛ ꯉꯥꯡꯅꯗꯅ ꯂꯩꯔꯦ꯫ ꯐꯣꯟꯗꯣ ꯇꯧꯔꯣꯕ꯫" ꯀ꯭ꯂꯤꯟꯇꯟꯅ, "ꯐꯣꯟꯗꯣ ꯁꯠ ꯁꯠ ꯇꯧꯅꯦ, ꯑꯃꯁꯦ ꯂꯩꯇꯥꯗ꯭ꯔꯦ ꯍꯥꯏꯕ꯫" "ꯍꯣꯏꯍꯦ, ꯌꯥꯝ ꯈꯠꯅꯤꯡꯕ꯭ꯔꯣ? ꯈꯠꯇꯅꯕ ꯊꯕꯛ ꯇꯧꯁꯤꯔꯣ?" ꯒꯦꯔꯤꯁꯟ ꯇꯦꯅꯤꯁꯟꯒꯤ ꯐꯣꯟꯗꯨ ꯇꯥꯞ ꯃꯨꯜꯂꯤ, ꯑꯗꯨꯒ ꯂꯨꯁꯤꯒꯤ ꯅꯝꯕꯔꯗꯨ ꯊꯤꯅ ꯊꯤꯅ, "ꯁꯛꯁꯤꯗꯤꯕ, ꯀꯣꯛ ꯇꯧꯗꯦ, ꯑꯗꯨꯝ ꯉꯥꯡꯗꯅ ꯂꯩꯌꯦꯕ꯫" ꯂꯨꯁꯤꯒꯤ ꯅꯝꯕꯔꯗꯨꯗ ꯀꯣꯜ ꯇꯧꯁꯤꯜꯂꯤ꯫ ꯂꯨꯁꯤꯁꯨ ꯏꯀꯥꯟ ꯀꯥꯟꯅꯗꯅ ꯁꯠ ꯄꯥꯏꯈꯠꯂꯛꯏ꯫ ꯒꯦꯔꯤꯁꯟ ꯐꯣꯟꯗꯨ ꯇꯦꯅꯤꯁꯟꯗ ꯁꯠ ꯄꯥꯏꯍꯜꯂꯤ, ꯑꯗꯨꯒ ꯍꯥꯏꯔꯣ ꯍꯥꯏꯕꯒꯤ ꯃꯑꯣꯡꯗ ꯏꯪꯒꯤꯠ ꯇꯧꯏ꯫ ꯇꯦꯅꯤꯁꯟ ꯄꯥꯈꯠꯄ ꯁꯥꯔꯒ, "ꯂꯨꯁꯤ, ꯍꯜꯂꯣ, ꯇꯥꯕ꯭ꯔꯣ? ꯂꯨꯁꯤ?" "ꯇꯥꯏꯌꯦ, ꯇꯦꯅꯤ, ꯀꯩꯗꯧꯔꯒꯦ?" ꯇꯦꯅꯤꯁꯟ ꯀꯞꯁꯤꯟꯅꯔꯒ, "ꯚꯥꯏ ꯂꯨꯁꯤ, ꯒꯦꯔꯤꯁꯟꯗꯣ ꯅꯣꯏꯗ ꯆꯠꯅꯤꯅ ꯆꯠꯈꯤꯕꯅꯦ, ꯑꯗꯨꯒ ꯅꯣꯏ ꯌꯧꯔꯝꯗꯥꯏ ꯎꯀꯨ ꯂꯩꯕꯗꯣ, ꯑꯗꯨꯗ ꯑꯦꯛꯁꯤꯗꯦꯟ ꯊꯣꯛꯑꯦꯌꯦ꯫ ꯅꯪ ꯑꯝꯇ ꯊꯣꯛꯄꯤꯔꯛꯑꯣ, ꯄ꯭ꯂꯤꯖ꯫" "ꯍꯥ? ꯀꯩꯅꯣ ꯍꯥꯏꯁꯤꯕꯣ? ꯅꯣꯏꯗꯤ ꯂꯥꯛꯑꯕꯣ?" "ꯂꯥꯛꯑꯦ, ꯑꯩꯒ ꯀ꯭ꯂꯤꯟꯇꯟꯒ꯫ ꯅꯪ ꯑꯝꯇ ꯊꯣꯛꯄꯤꯔꯝꯃꯣ꯫" "ꯍꯣꯏ, ꯍꯣꯏ, ꯊꯝꯃꯣ, ꯑꯩ ꯊꯣꯛꯑꯒꯦ꯫" ꯐꯣꯟꯗꯨ ꯊꯝꯃꯤ꯫ ꯂꯨꯁꯤ ꯇꯍꯥ ꯇꯍꯥ ꯆꯦꯟꯊꯣꯔꯛꯏ꯫ ꯀ꯭ꯂꯤꯟꯇꯟꯅ, "ꯏꯃꯥ ꯏꯄꯦꯝꯃ, ꯗ꯭ꯔꯃꯥꯗꯣ ꯑꯗꯨꯝ ꯌꯥꯕꯅꯦ꯫" ꯀ꯭ꯂꯤꯟꯇꯟꯅ, "ꯍꯩꯈ꯭ꯔꯦ ꯑꯣꯟꯊꯣꯛꯅ꯫ ꯑꯦ, ꯊꯣꯔꯛꯑꯦ, ꯊꯣꯔꯛꯑꯦ꯫ ꯅꯣꯏ ꯀꯨꯝꯊꯔꯣ, ꯑꯗꯨꯒ ꯈꯔ ꯏꯟꯁꯤꯜꯂꯝꯃꯣ, ꯑꯗꯨꯒ ꯆꯠꯂꯣ꯫" "ꯑꯦ, ꯌꯥꯝ ꯊꯨꯅꯒ ꯇꯥꯜꯂꯤꯅꯦ꯫ ꯃꯉꯥꯅꯤ ꯆꯥꯛꯀꯧꯕꯒ ꯇꯣꯉꯥꯟ ꯆꯥꯗꯧ ꯀꯥꯡꯕꯨꯅꯦ꯫ ꯑꯁ, ꯌꯧꯔꯛꯇꯣꯔꯤꯃꯦ꯫ ꯌꯦꯟꯒꯗꯣ ꯁꯦꯝꯃꯝꯃꯣ꯫ ꯌꯦꯡꯒꯣꯟꯗ ꯃꯩꯇꯩ ꯌꯦꯟ ꯑꯍꯨꯝ ꯂꯩꯍꯧꯕꯅꯦ꯫" ꯇꯦꯅꯤꯁꯟꯒ ꯀ꯭ꯂꯤꯟꯇꯟꯒ ꯃꯃꯥꯏꯒꯗꯨ ꯎꯗꯅꯕꯅꯤ ꯍꯥꯏꯗꯨꯅ ꯇꯨꯄꯤꯗꯨ ꯁꯠ ꯎꯞꯁꯤꯜꯂꯤ꯫ ꯂꯨꯁꯤꯅ ꯑꯣꯇꯣ ꯃꯌꯥ ꯌꯧꯔꯛꯄꯒ ꯇꯦꯅꯤꯁꯟꯒ ꯀ꯭ꯂꯤꯟꯇꯟꯒꯅ ꯃꯈꯨꯠꯇ ꯐꯥꯗꯨꯅ ꯒꯥꯔꯤꯗ ꯆꯤꯡꯈꯠꯂꯤ꯫ ꯒꯦꯔꯤꯁꯟꯁꯨ ꯐꯠ ꯁ꯭ꯇꯥꯔꯠ ꯇꯧꯏ, ꯑꯗꯨꯒ ꯊꯧꯔꯒ ꯆꯠꯈꯤ꯫ ꯌꯥꯝꯅ ꯊꯨꯅ ꯇꯧꯈ꯭ꯔꯦ, ꯂꯨꯁꯤ ꯂꯥꯎꯕꯒꯤ ꯇꯥꯟꯖꯥꯒ ꯐꯪꯗꯦ꯫ ꯑꯣꯇꯣ ꯗ꯭ꯔꯥꯏꯚꯔ ꯑꯗꯨꯗ ꯌꯦꯡꯂꯛꯄꯗ ꯒꯦꯔꯤꯁꯟ ꯃꯃꯥꯏ ꯀꯨꯞꯂꯝꯕꯗꯨ ꯍꯥꯏꯗꯣꯔꯛꯏ꯫ ꯂꯨꯁꯤ ꯉꯛꯅ, "ꯀꯩꯅꯣ? ꯍꯧꯖꯤꯛꯇ ꯑꯦꯛꯁꯤꯗꯦꯟ ꯊꯣꯛꯑꯦꯅ ꯍꯥꯏꯔꯒ?" "ꯄ꯭ꯂꯥꯟꯅꯤ ꯀꯩꯅꯣ, ꯅꯪꯅ ꯅꯄꯪ ꯄꯪꯖꯔꯒ꯫" ꯂꯨꯁꯤ ꯄꯦꯔꯤ ꯄꯦꯔꯤ ꯇꯧꯔꯒ, "ꯑꯦ, ꯑꯩ ꯌꯨꯝꯗ ꯊꯤꯟꯕꯤꯌꯣ꯫" "ꯀꯔꯤꯒꯤꯅꯣ? ꯐꯥꯒꯤꯔꯣ ꯑꯩꯒꯤꯁꯦ?" "ꯑꯩ ꯌꯨꯝ ꯄꯥꯟꯈꯤꯔꯣꯏ, ꯌꯨꯝꯗ ꯊꯤꯟꯕꯤꯌꯣ꯫" "ꯅꯪꯅ ꯄꯥꯟꯗ꯭ꯔꯁꯨ ꯑꯩꯗꯤ ꯄꯥꯟꯅꯤꯡꯉꯤ, ꯑꯗꯨꯅ ꯋꯥ ꯂꯣꯏꯔꯦ꯫" "ꯌꯨꯝꯗ ꯊꯤꯟꯕꯤꯌꯣ ꯍꯥꯏꯕ, ꯌꯨꯝꯗ ꯊꯤꯟꯕꯤꯌꯣ꯫" "ꯌꯥꯝ ꯆꯕꯦꯡ ꯆꯕꯦꯡ ꯉꯥꯡꯕ꯭ꯔꯕꯨ ꯁ꯭ꯋꯥꯏꯗ ꯍꯨꯟꯗꯣꯛꯄꯤꯔꯝꯃꯨꯔꯣ? ꯍꯥ? ꯀꯧꯊꯔꯝꯃꯨꯔꯣ?" ꯂꯨꯁꯤ ꯇꯇꯨ ꯇꯇꯨ ꯒꯦꯔꯤꯁꯟꯗ ꯌꯦꯡꯂꯛꯏ꯫ ꯁꯨꯠ ꯁꯨꯠ ꯇꯧꯗꯨꯅ ꯃꯅꯤꯡꯒꯤ ꯁꯤꯠꯇꯨꯗ ꯐꯝꯂꯤ꯫ ꯒꯦꯔꯤꯁꯟꯗꯤ ꯂꯨꯁꯤꯒꯤ ꯃꯑꯣꯡꯗꯨꯗ ꯅꯣꯛꯐꯦꯠ ꯅꯣꯛꯐꯦꯠ ꯇꯧꯗꯨꯅ ꯒꯥꯔꯤꯗꯨ ꯊꯧꯔꯤ꯫ ꯗꯦꯅꯤꯁꯟꯒ ꯀ꯭ꯂꯤꯟꯇꯟꯒ ꯁ꯭ꯇꯦꯂꯣꯟ ꯍꯣꯏꯗ ꯆꯪꯂꯛꯏ꯫ ꯁꯅꯥꯍꯜꯒ ꯃꯅꯤꯂꯥꯛꯄꯤꯒꯗꯤ ꯂꯩꯔꯝꯗ꯭ꯔꯦ꯫ ꯁ꯭ꯇꯦꯂꯣꯟꯒꯤ ꯀꯥꯗ ꯄꯨꯂꯞ ꯀꯥꯈꯠꯂꯛꯏ꯫ ꯁ꯭ꯇꯦꯂꯣꯟ ꯐꯩꯖꯨꯞ ꯁꯨꯞꯆꯤꯜꯂꯒ ꯐꯃꯨꯡꯗ ꯍꯤꯞꯇꯨꯅ ꯂꯩꯔꯝꯃꯤ꯫ ꯗꯦꯅꯤꯁꯟꯅ, "ꯑꯣꯏ, ꯇꯨꯝꯕꯤꯔꯤ? ꯅꯣꯏ ꯂꯥꯎ, ꯉꯁꯥꯏ ꯀꯥꯏ ꯆꯠꯂꯨꯒꯦ? ꯅꯨꯄꯤ ꯀꯤꯗꯅꯦꯞ ꯇꯧꯕ?" ꯀ꯭ꯂꯤꯟꯇꯟꯅ, "ꯅꯪꯗꯤ ꯅꯣꯏ ꯗꯥꯔꯂꯤꯡ ꯁꯝꯕꯂꯩꯒ ꯅꯨꯡꯁꯤ ꯋꯥꯔꯤ ꯁꯥꯍꯧꯕꯗꯨꯗ ꯌꯦꯠꯂꯗ꯭ꯔꯅ ꯍꯥꯏꯔꯝꯗ꯭ꯔꯕ?" "ꯕꯥꯖꯤꯒꯤ ꯅꯨꯡꯁꯤ ꯋꯥꯔꯤꯔꯣ? ꯀꯔꯤꯅꯣ, ꯍꯣꯇꯦꯜꯗ ꯆꯪꯈ꯭ꯔꯤꯗꯨꯕꯨ ꯅꯨꯡꯁꯤ ꯋꯥꯔꯤ ꯁꯥꯔꯛꯇ꯭ꯔꯗꯤ ꯑꯉꯥꯡ ꯌꯣꯛꯄꯩ ꯋꯥꯔꯤ ꯁꯥꯟꯅꯩꯔꯣ?" ꯀ꯭ꯂꯤꯟꯇꯟꯅ, "ꯃꯤꯡ ꯀꯔꯤ ꯊꯣꯟꯁꯤꯒꯦ ꯀꯥꯏꯅ?" "ꯌꯥꯔꯦꯀꯣ, ꯂꯝꯄ꯭ꯔꯥꯏꯁꯤꯡꯁꯤꯗꯤꯕ꯫ ꯌꯥꯔꯦꯁꯦ, ꯌꯦꯟ ꯁꯦꯝꯃꯨꯁꯤ ꯂꯥꯛꯑꯣ꯫" "ꯀꯩꯒꯤꯅꯣ ꯍꯥꯏꯁꯦ?" "ꯍꯩꯃꯥ, ꯃꯦꯁꯦꯖ ꯌꯦꯡꯈꯤꯗꯥꯏꯅꯦ?" ꯁ꯭ꯇꯦꯂꯣꯟꯅ, "ꯃꯌꯨꯝꯗ ꯑꯃꯨꯛ ꯂꯥꯛꯈꯤꯗꯣꯏꯔꯣ?" "ꯂꯥꯛꯈꯤꯅꯤ ꯍꯥꯏꯕꯅꯦ꯫" "ꯍꯣ, ꯊꯩꯕꯩꯗꯤꯅꯦ, ꯑꯩꯈꯣꯏꯗ ꯊꯩꯅꯤꯌꯦ꯫" "ꯑꯁ, ꯍꯣꯇꯦꯜꯗ ꯀꯣꯛ ꯆꯠꯀꯦꯗꯤ ꯂꯩꯇꯦ, ꯂꯩꯀꯥꯏ ꯑꯃꯠꯇꯅꯤꯅꯦ ꯅꯣꯏꯁꯨ꯫" ꯗꯦꯅꯤꯁꯟꯅ, "ꯍꯣ, ꯂꯩꯀꯥꯏ ꯑꯃꯠꯇ ꯑꯣꯏꯔꯁꯨ ꯈꯣꯡꯊꯥꯡ 10ꯃꯨꯛꯇꯤ ꯈꯦꯠꯅꯩꯗꯅ꯫" ꯁ꯭ꯇꯦꯂꯣꯟꯅ, "ꯅꯪꯅ ꯍꯣꯔꯦꯟ ꯍꯦꯛ ꯃꯥꯡꯒꯣꯟꯗ ꯇꯨꯝꯃꯨꯀꯣ꯫" ꯀ꯭ꯂꯤꯟꯇꯟꯅ, "ꯑꯗ ꯇꯥꯏꯍꯦ, ꯃꯥꯡꯒꯣꯟ ꯅꯠꯇ꯭ꯔꯁꯨ ꯏꯇꯨꯒ ꯇꯨꯝꯃꯤꯟꯅꯧꯒꯦ꯫" ꯗꯦꯅꯤꯁꯟꯅ, "ꯑꯁ, ꯍꯥꯏꯔꯣꯏꯍꯦ, ꯀꯃꯥꯏ ꯀꯃꯥꯏ ꯇꯨꯝꯒꯦ ꯒꯥꯏꯗꯣ꯫ ꯀꯔꯤꯅꯣ ꯈꯪꯗꯦꯃꯤ, ꯇꯨꯝꯕꯩ ꯋꯥꯔꯤ ꯉꯥꯛꯇ꯫